ꯌꯥ꯫ ꯏꯁ, ꯏꯁ꯫ ꯗꯝ ꯗꯝ ꯗꯝ꯫ ꯕꯨꯝ ꯕꯨꯝ ꯇꯤꯠ ꯇꯤꯠ꯫ ꯕꯨꯝ ꯕꯨꯝ ꯇꯤꯠ ꯇꯤꯠ꯫ ꯕꯨꯝ ꯕꯨꯝ ꯇꯤꯠ ꯇꯤꯠ꯫ ꯕꯨꯝ ꯕꯨꯝ ꯇꯤꯠ ꯇꯤꯠ ꯇꯧꯔꯣ꯫ ꯀꯩꯗꯧꯔꯤꯕ? ꯀꯩꯗꯧꯔꯤꯕ? ꯂꯩ ꯍꯦꯛꯄ ꯌꯥꯗꯦꯀꯣ, ꯊꯣꯏ꯫ Green leaves. No, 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 no. ꯃꯆꯥ, ꯅꯣ꯫ ꯊꯣꯏ꯫ ꯁꯅꯥꯁꯦ ꯐꯖꯅ ꯁꯥꯠꯂꯝꯅꯤ꯫ ꯀꯥꯏ, ꯌꯦꯜꯂꯣ ꯀꯗꯥꯏ, ꯊꯣꯏ? ꯌꯦꯜꯂꯣ ꯐ꯭ꯂꯥꯋꯔ ꯀꯗꯥꯏ? Yellow. Yellow banana. Yellow banana ꯅꯠꯇꯅ꯫ So yellow, yellow flower, white flower, pink flower. ꯅ, ꯑꯣꯔꯦꯟꯖ ꯍꯥꯏꯁꯤꯔꯥ, ꯔꯦꯗ ꯍꯥꯏꯁꯤꯔꯥ ꯁꯤꯕꯣ? ꯀꯂꯔꯐꯨꯜ꯫ ꯁꯤꯅ ꯂꯤꯚꯁ꯫ ꯍꯥ? ꯀꯂꯔꯐꯨꯜ ꯑꯣꯏꯕ꯫ ꯍꯥ? ꯀꯂꯔꯐꯨꯜ ꯑꯣꯏꯕ꯫ ꯃꯁꯝꯁꯦ ꯌꯦꯡꯉꯣ꯫ ꯂꯩ ꯌꯦꯡꯉꯤꯕ, ꯂꯩ ꯌꯦꯡꯉ ꯋꯥꯈꯜ ꯈꯜꯂꯤꯕ꯫ ꯀꯂꯔꯐꯨꯜ ꯃꯤꯅꯤꯃꯣ ꯍꯥꯏꯕ꯫ ꯃꯤꯅꯤꯃꯣꯗꯣ꯫ ꯃꯤꯅꯤꯃꯣ꯫ ꯃꯤꯅꯤꯃꯣ, ꯃꯤꯅꯤꯃꯣ꯫ It Eating ice cream. No, no, no. No, no, no. Telling lies. No, no, no. Open your mouth. Ice cream. Ice cream. Eating ice cream. Ice cream. Ice cream ꯆꯥꯅꯤꯡꯕ꯭ꯔꯣ? Ice cream ꯆꯥꯕ ꯐꯠꯇꯦ ꯑꯗꯨꯗ꯫ ꯂꯩ ꯌꯥꯝ ꯐꯖꯔꯕꯅꯦ꯫ ꯂꯩꯁꯤꯡꯁꯦ ꯌꯥꯝ ꯐꯖꯔꯕꯅꯦ ꯃꯌꯥꯝ, ꯌꯦꯡꯉꯨꯅꯦ꯫ ꯐꯖꯔꯕꯅꯦ꯫ ꯁꯤꯅ ꯑꯩꯅ ꯃꯤꯒꯤ ꯒꯦꯠꯇꯒꯤ ꯍꯨꯔꯥꯜꯂꯛꯄ ꯍꯥꯏꯗꯣꯏꯔꯥ? ꯆꯔꯥ ꯌꯥꯝ ꯍꯧꯔꯝꯃꯦꯅ ꯑꯃ ꯐꯨꯛꯂꯛꯄꯅꯦꯕꯀꯣ꯫ ꯃꯣꯏꯗ ꯀꯩ ꯍꯥꯏꯅꯤ, ꯌꯦꯡꯁꯤꯟꯕꯤꯗ꯭ꯔꯕ ꯒꯦꯠ ꯃꯄꯥꯟꯗꯅꯦꯕꯀꯣ ꯄꯪꯍꯧꯗ ꯍꯧꯕꯗꯣ꯫ ꯃꯣꯏ ꯃꯅꯨꯡꯗ, ꯃꯊꯛꯇꯔ ꯃꯅꯨꯡꯗꯔ ꯑꯃ ꯊꯥꯔꯝꯗꯧ ꯃꯥꯜꯂꯦ꯫ ꯑꯗꯨ ꯃꯔꯨꯒꯨꯝꯕ ꯀꯦꯜꯍꯧꯕ ꯃꯥꯜꯂꯦꯕꯀꯣ꯫ ꯑꯗꯣ ꯍꯧꯕꯗꯨꯗ ꯑꯗꯨꯝ ꯒꯥꯔꯤꯅ ꯀꯩꯅ ꯊꯧꯒꯥꯏꯕꯁꯨ ꯌꯥꯎꯔꯦꯕꯀꯣ꯫ ꯑꯗꯨꯏ ꯑꯩꯅ ꯑꯃ ꯐꯨꯛꯂꯛꯄꯅꯦ꯫ ꯑꯗꯨ ꯍꯤꯡꯉꯦ, ꯐꯖꯅ ꯁꯥꯠꯂꯦ꯫ ꯁꯤꯅ ꯂꯩꯔꯛꯄꯅꯦ꯫ ꯄꯥꯝꯕꯤ ꯑꯍꯨꯝꯅꯦ ꯁꯤꯗ ꯌꯥꯎꯔꯤꯁꯦ꯫ ꯂꯨꯄꯥ 100ꯗ ꯂꯧꯔꯛꯑꯦ꯫ ꯁꯤꯁꯨ ꯂꯩꯕꯅꯦ꯫ ꯁꯤꯅ ꯃꯔꯨ ꯑꯃ ꯍꯦꯛꯂꯛꯄꯅꯦꯕꯀꯣ꯫ ꯃꯃꯥꯡ ꯂꯩꯔꯝꯕ ꯑꯦꯄꯥꯔꯠꯃꯦꯟꯗꯨꯗꯒꯤ, ꯑꯗꯨꯗꯒꯤ ꯍꯧꯖꯤꯛ ꯑꯗꯨꯝ ꯁꯥꯠꯂꯦ꯫ ꯑꯩꯅ ꯃꯔꯨ ꯑꯃꯨꯛ ꯂꯧ, ꯑꯅꯧꯕ ꯑꯃꯨꯛ ꯊꯥ ꯇꯧꯔꯒꯅꯦ, ꯑꯗꯨꯝ ꯑꯗꯨꯒꯤ ꯃꯔꯨ ꯑꯃꯨꯛ ꯂꯧꯈꯤꯕꯗꯨꯅ ꯑꯗꯨꯝ ꯊꯥꯅꯔꯦ꯫ ꯁꯤ ꯂꯥꯏ ꯀꯠꯄ ꯀꯩꯀꯥ ꯌꯥꯝ ꯀꯥꯟꯅꯔꯦ꯫ ꯁꯤꯅ ꯒꯣꯋꯥ ꯆꯠꯄꯗꯒꯤ, ꯒꯣꯋꯥꯗꯒꯤ ꯁꯤꯁꯨ ꯍꯨꯔꯥꯜꯂꯛꯄ ꯂꯩꯅꯦ ꯑꯗꯣ꯫ ꯍꯨꯔꯥꯜꯂꯛꯄ ꯍꯥꯏꯒꯗ꯭ꯔꯥ, ꯕꯣꯔꯣ ꯇꯧꯕ ꯍꯥꯏꯇꯥꯔꯦꯅꯦꯀꯣ, ꯕꯣꯔꯣ ꯇꯧꯕ, ꯋꯥꯏꯔꯛꯄ ꯂꯩ꯫ ꯍꯤꯡꯗꯤ ꯍꯤꯡꯗꯧꯔꯦ ꯁꯤꯁꯦ꯫ ꯃꯔꯣꯏ ꯅꯄꯥꯛꯄꯤꯁꯦ ꯐꯧ ꯌꯥꯗ꯭ꯔꯦ꯫ ꯁꯤꯃꯗꯤ ꯍꯤꯡꯉꯅꯤ ꯀꯣ꯫ ꯂꯩꯅꯦ ꯑꯗꯨꯝ ꯑꯩ ꯌꯨꯡꯁꯤꯟꯕ ꯉꯥꯛꯇꯅꯦ ꯁꯦ꯫ ꯊꯥꯅꯤꯡꯕꯗꯤ ꯃꯌꯥꯝ, ꯑꯗꯨꯒ ꯁ꯭ꯄꯦꯁꯁꯦ ꯏꯔꯩ ꯂꯩꯇꯕ꯫ ꯑꯣ, ꯀꯩꯅꯣ ꯄꯨꯔꯛꯏꯗꯨꯅ ꯇꯨꯊꯣꯏ? What is that? ꯁꯤ ꯆꯥꯅꯕ ꯅꯠꯇꯤꯌꯦ ꯁꯤꯗꯤ꯫ ꯃꯃꯥ, ꯁꯤ ꯆꯥ ꯊꯛꯅꯕꯅꯦ꯫ ꯆꯥ ꯊꯛꯅꯕꯅꯦ, ꯀꯦꯃꯣꯃꯥꯏꯜ ꯐ꯭ꯂꯥꯋꯔꯒꯤ꯫ ꯇꯨꯝꯕ ꯌꯥꯝ ꯅꯨꯡꯉꯥꯏ ꯍꯥꯏ ꯁꯤ ꯊꯛꯄꯁꯦ꯫ ꯑꯗꯣ ꯊꯛꯇ꯭ꯔꯤ, ꯑꯩ ꯇ꯭ꯔꯥꯏ ꯇꯧꯗ꯭ꯔꯤ꯫ ꯇꯨꯝꯕ ꯌꯥꯗꯕ ꯌꯥꯝ ꯌꯥꯎꯋꯦꯕ꯫ ꯑꯩꯁꯦ ꯍꯔꯕꯁꯀꯨꯝꯕ꯫ ꯍꯣ, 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 ꯍꯣꯏ꯫ ꯍꯣꯏ, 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 ꯍꯣꯏ꯫ ꯇꯧꯔꯤꯁꯦ ꯌꯦꯡꯉꯨ꯫ ꯇꯧꯅꯨ, ꯇꯣꯇꯣꯏ, ꯚꯦꯔꯤ ꯕꯦꯗ꯫ ꯄꯤꯒꯦ, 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 ꯃꯃꯥ ꯄꯤꯒꯦ꯫ ꯍꯣ, ꯅꯝꯗꯅ ꯁꯦꯠꯇꯠꯂꯦ꯫ ꯁꯤꯃꯨꯛ ꯍꯥꯡꯗꯣꯛꯑꯣ ꯍꯥꯏꯔꯛꯇꯣꯔꯤꯕ꯭ꯔꯥ? ꯇꯧꯔꯤꯁꯦ ꯌꯦꯡꯉꯨ꯫ ꯆꯥꯅꯕ ꯅꯠꯇꯤꯌꯦ ꯇꯣꯇꯣꯏꯁꯦ꯫ ꯃꯁꯝꯁꯤꯅꯅꯦ ꯄꯨꯜꯂ ꯂꯧꯊꯣꯛ, ꯄꯨꯜꯂ ꯂꯧꯊꯣꯛ ꯇꯧꯗꯣꯏꯅꯦꯕ꯫ ꯁꯤ ꯀꯨꯄꯟꯁꯤꯅ ꯈꯔ ꯀꯨꯏꯅ ꯆꯠꯂꯦ꯫ ꯑꯗꯨ ꯌꯥꯗꯦ꯫ ꯁꯤꯗꯤ ꯃꯃꯥ, ꯃꯃꯥ ꯍꯥꯡꯗꯣꯛꯀꯦ ꯌꯦꯡꯉꯨꯀꯣ꯫ ꯑꯁ, ꯉꯝꯗꯦ꯫ ꯌꯥꯝ ꯀꯜꯂꯦ꯫ ꯌꯥꯝ ꯀꯜꯂꯦ, ꯉꯝꯗꯤꯌꯦ꯫ ꯑꯣ, ꯅꯣ꯫ ꯑꯣ, ꯑꯣ꯫ ꯉꯝꯗꯦ꯫ ꯃꯌꯥꯝ ꯅꯨꯡꯁꯥ ꯌꯥꯝ ꯁꯥꯏ ꯉꯁꯤꯗꯤ꯫ ꯁꯤ ꯖꯥꯂꯤꯁꯤꯁꯨꯅꯦ, ꯃꯥ ꯂꯤꯊꯣꯛꯇꯅꯕꯅ ꯈꯥꯈꯤꯕꯅꯦꯕ꯫ ꯁꯤꯗ ꯍꯦꯛ ꯂꯥꯛꯄꯒ ꯈꯥꯈ꯭ꯔꯦ꯫ ꯁꯤꯒꯤ ꯕꯥꯔꯒꯤ ꯃꯥꯏ ꯒꯦꯞꯁꯦ ꯌꯥꯝ ꯆꯥꯎꯕꯅꯦꯕ꯫ ꯑꯉꯥꯡꯗꯤ ꯂꯤꯊꯈꯤꯗꯣꯏꯕ꯫ ꯑꯗꯨꯒꯤ ꯑꯩꯈꯣꯏꯅ ꯈꯥꯖꯕꯅꯦ ꯁꯤꯗꯤ, ꯑꯩꯈꯣꯏꯅ ꯂꯩꯔꯒ꯫ ꯑꯗꯨ ꯃꯌꯥꯝ ꯑꯩꯒꯤ ꯄꯣꯠ ꯆꯩ ꯈꯔ ꯊꯥꯏꯌꯦꯕꯀꯣ꯫ ꯑꯗꯨ ꯌꯦꯡꯃꯤꯟꯅꯁꯤꯀꯣ꯫ ꯑꯩ ꯎꯠꯆꯔꯛꯀꯦ ꯃꯌꯥꯝꯗ꯫ ꯃꯌꯥꯝ, ꯑꯩꯅ ꯄꯣꯠ ꯊꯥꯔꯤꯕ ꯃꯐꯝꯁꯦ ꯌꯦꯡꯍꯟꯖꯔꯛꯀꯦ꯫ ꯑꯗꯣ ꯋꯥꯁꯤꯡ ꯃꯦꯆꯤꯟ ꯊꯝꯐꯝꯅꯦꯕ ꯁꯤꯁꯦ꯫ ꯑꯗꯣ ꯄꯤꯛꯁꯨ ꯄꯤꯛꯄꯅꯦ, ꯋꯥꯁꯤꯡ ꯃꯦꯆꯤꯟꯁꯨ ꯑꯄꯤꯛꯄ꯫ ꯑꯗ ꯁꯅꯥꯔꯩ ꯈꯔ ꯊꯥꯔꯦ꯫ ꯁꯅꯥꯔꯩꯁꯦ ꯂꯥꯏ ꯀꯠꯂꯁꯨ ꯅꯨꯡꯉꯥꯏꯗꯅꯀꯣ꯫ ꯑꯗꯨꯅ ꯃꯥ ꯆꯔꯥ ꯑꯃꯅꯤ ꯊꯥꯕꯅꯦꯕꯀꯣ꯫ ꯑꯗꯒꯤ ꯑꯗꯣ ꯆꯦꯔꯤ ꯇꯣꯃꯦꯇꯣꯁꯨ ꯌꯥꯝ ꯄꯟꯒꯜꯂꯤꯗꯅ꯫ ꯑꯗꯨꯒ ꯑꯕꯨꯡꯉꯣ ꯄꯤꯖꯕꯁꯨ ꯌꯥꯝ ꯅꯨꯡꯉꯥꯏꯌꯦꯕꯀꯣ ꯁꯤꯁꯦ꯫ ꯏꯟꯁꯥꯡꯗꯒ ꯈꯔ ꯈꯔ ꯊꯥꯛꯄꯗꯣ꯫ ꯌꯥꯝ ꯊꯥꯐꯝꯗꯤ ꯂꯩꯇꯦ, ꯑꯗꯣ ꯁꯨꯝ ꯄꯥꯝꯕꯤ ꯑꯃꯈꯛ ꯊꯥꯔꯦ꯫ ꯑꯗꯒꯤ ꯎ ꯃꯣꯔꯣꯛ ꯂꯩꯔꯦ, ꯑꯗꯒꯤꯗꯣ ꯌꯦꯡꯉꯣ ꯃꯌꯥꯝ, ꯑꯩꯅ ꯊꯥꯔꯤꯕ ꯃꯐꯝꯁꯦ ꯌꯦꯡꯉꯣ, ꯌꯥꯝ ꯅꯣꯛꯅꯤꯡꯕꯅꯦ꯫ ꯊꯥꯅꯤꯡꯃꯟꯕꯒꯤ ꯊꯥꯕꯗꯨꯅꯦꯀꯣ꯫ ꯅꯄꯥꯛꯄꯤ, ꯑꯗꯩ ꯌꯦꯟꯗꯦꯝ ꯑꯃꯨꯕ, ꯍꯪꯒꯥꯝ ꯃꯔꯨꯒꯁꯦ ꯍꯨꯟꯖꯤꯜꯂꯦ ꯈꯔ, ꯑꯗꯩ ꯅꯄꯥꯛꯄꯤ ꯑꯃꯁꯨ ꯂꯩꯔꯦ꯫ ꯀꯣꯂꯝꯅꯤꯁꯦ ꯍꯧꯒꯠꯂꯛꯏꯅꯦꯕꯁꯦ, ꯀꯣꯂꯝꯅꯤꯁꯦ꯫ ꯃꯣꯔꯣꯛꯁꯨ ꯄꯥꯟꯕꯅꯦ ꯑꯗꯣ꯫ ꯀꯣꯂꯝꯅꯤꯁꯦ ꯍꯥꯟꯅ ꯊꯥꯔꯝꯕ ꯒꯝꯂꯥ ꯑꯃꯀꯣ, ꯃꯥ ꯍꯧꯔꯝꯕ ꯒꯝꯂꯥ ꯑꯃꯒꯤ ꯂꯩꯕꯥꯛꯁꯦ ꯑꯩꯅ ꯁꯤꯟꯗꯣꯛꯄꯅꯦꯕꯀꯣ꯫ ꯑꯗꯣ ꯄꯣꯠ ꯃꯤꯛꯁ ꯇꯧꯈ꯭ꯔꯕ, ꯑꯗꯣ ꯆꯥꯔꯥꯁꯦ ꯃꯐꯝ ꯑꯅꯤꯗ ꯍꯧꯔꯛꯑꯦ꯫ ꯑꯗꯣ ꯁꯤꯅ ꯑꯩꯅ ꯌꯦꯔꯨꯝ ꯃꯀꯨ, ꯂꯐꯣꯏ ꯃꯀꯨꯁꯦ ꯀꯪꯍꯟꯕꯅꯦ, ꯑꯗꯨꯒ ꯁꯤꯁꯦ ꯒ꯭ꯔꯥꯏꯟꯗꯔꯗ ꯇꯛꯈꯥꯏꯔꯒ ꯑꯃꯨꯛ ꯍꯥꯞꯄꯤꯗꯣꯏꯅꯦꯕꯀꯣ꯫ ꯁꯤꯅꯤꯗ ꯃꯌꯥꯝ꯫ ꯁꯨꯝ ꯊꯥꯅꯤꯡꯃꯟꯕꯒꯤ ꯊꯥꯕꯅꯦ꯫ ꯑꯗꯣ ꯃꯌꯥꯝ ꯐꯖꯕ꯭ꯔꯥ ꯌꯦꯡꯕꯤꯌꯣ꯫ ꯑꯗ ꯌꯥꯝ ꯆꯤꯜꯂꯦꯀꯣ꯫ ꯑꯩ ꯁꯤꯗ ꯆꯪꯉꯒ, ꯑꯩ ꯐꯝꯃꯒ, ꯑꯩ ꯂꯩꯕꯥꯛ ꯃꯈꯣꯡ ꯁꯣꯡꯒꯦ ꯍꯥꯏꯕꯐꯥꯎ ꯐꯝꯕ ꯆꯟꯗꯕ ꯃꯐꯝꯅꯦ ꯍꯥꯏꯇꯥꯔꯦꯀꯣ꯫ ꯑꯗꯨꯝ ꯅꯣꯟꯊꯔꯀꯥꯟꯗ ꯇꯧꯋꯦꯕꯀꯣ꯫ ꯑꯗꯩ ꯊꯥꯡꯗꯣꯛꯑꯒ ꯁꯣꯝ ꯕꯦꯜꯀꯅꯤꯗ ꯇꯧꯕꯁꯨ ꯌꯥꯎꯋꯦ꯫ ꯁꯤ ꯀꯣꯂꯝꯅꯤꯁꯦ ꯌꯦꯡꯉꯣ, ꯌꯥꯝ ꯅꯨꯡꯁꯤꯕꯅꯦ ꯁꯦ꯫ ꯑꯗꯨꯝ ꯊꯠꯂꯒꯅꯦ, ꯍꯦꯛ ꯃꯇꯣꯟ ꯊꯠꯈꯤꯕꯒ ꯏꯀꯨꯏ ꯀꯨꯏꯗꯅ ꯑꯗꯨꯝ ꯁꯠ ꯁꯠ ꯆꯣꯡꯈꯠꯂꯛꯀꯅꯦꯕ꯫ ꯁꯨꯃꯥꯏꯅ ꯈꯤꯇꯪ ꯑꯣꯏꯔꯁꯨ ꯊꯥꯖꯕꯁꯤꯅ ꯃꯌꯥꯝ ꯈꯨꯗꯛꯇ ꯑꯩ ꯀꯩꯅꯣꯝ ꯑꯝꯇ, ꯑꯁꯪ ꯑꯃꯥꯟ ꯑꯝꯇ ꯀꯣꯠꯂꯒ ꯊꯠꯂꯒ ꯆꯥꯒꯦ ꯍꯥꯏꯕꯗꯣ, ꯑꯗꯨꯗꯣ ꯐꯪꯕꯗꯣ ꯌꯥꯝ ꯅꯨꯡꯉꯥꯏꯖꯕꯗꯣ, ꯑꯗꯨꯒꯤꯅꯤꯗ꯫ ꯑꯗꯣ ꯗꯨꯀꯥꯟꯗꯒꯤ ꯂꯩꯔꯒ ꯆꯥꯕꯗꯤ ꯌꯥꯏꯌꯦꯕꯨ, ꯗꯨꯀꯥꯟꯗꯒꯤ ꯂꯩꯔ ꯆꯥꯕꯒ ꯏꯁꯥꯅ ꯊꯥꯖꯔꯒ ꯆꯥꯕꯒ ꯃꯍꯥꯎꯗꯤ ꯈꯦꯠꯅꯩꯗꯅꯀꯣ꯫ ꯑꯗꯨꯒꯤ ꯅꯨꯡꯉꯥꯏꯕꯒꯤ ꯊꯥꯖꯕꯅꯦ꯫ ꯑꯗꯣ ꯃꯊꯪꯗ ꯃꯌꯥꯝ ꯊꯥꯕ ꯉꯝꯕ ꯑꯣꯏꯖꯒꯦꯅ꯫ ꯁꯤꯅ ꯑꯀꯣꯏꯕꯒꯤ ꯚ꯭ꯌꯨꯅꯦ ꯃꯌꯥꯝ, ꯑꯀꯣꯏꯕꯒꯤ ꯚ꯭ꯌꯨꯅꯦ, ꯌꯥꯝ ꯐꯖꯕꯅꯦ꯫ ꯕꯦꯡꯒ꯭ꯂꯣꯔ ꯁꯤꯇꯤ ꯑꯣꯏꯖꯔꯒꯁꯨ ꯑꯁꯪ ꯑꯃꯥꯟꯒꯗꯤ ꯈꯔ ꯎꯕ ꯐꯪꯉꯦ ꯑꯩꯈꯣꯏꯒꯤ ꯂꯩꯐꯝꯁꯤꯅ꯫ ꯁꯤꯅꯤꯗ ꯃꯌꯥꯝ꯫ ꯌꯥꯝ ꯊꯥꯅꯤꯡꯃꯟꯕꯒꯤ ꯊꯥꯖꯕꯅꯦ꯫ ꯌꯥꯝꯅ ꯂꯩꯗꯅ ꯈꯣꯠꯇꯅ ꯊꯥꯕꯁꯨ ꯅꯠꯆꯗꯦ꯫ ꯑꯩ ꯏꯆꯥꯅꯤꯄꯥꯁꯨ ꯃꯥ ꯋꯥꯁꯤꯡ ꯃꯦꯆꯤꯟꯒꯤ ꯃꯈꯨꯝꯁꯦ ꯍꯥꯡꯗꯣꯛꯑꯒ ꯁꯥꯟꯅꯕꯁꯦ ꯌꯥꯝ ꯄꯥꯝꯃꯦꯕ꯫ ꯑꯗ ꯃꯥꯁꯦ ꯑꯩꯅ ꯈꯨꯠ ꯆꯞꯀꯗ꯭ꯔꯥꯅ ꯄꯥꯈꯠꯄ꯫ ꯑꯩꯁꯦ ꯒꯣꯋꯥ ꯆꯠꯂꯨꯕꯒꯤ ꯚꯤꯗꯤꯑꯣꯁꯨ ꯊꯥꯒꯠꯀꯗꯧꯕꯅꯦ, ꯑꯗꯣ ꯁꯤꯗꯤ ꯇꯧꯕ ꯉꯝꯗ ꯂꯩꯔꯦ꯫ ꯒꯥꯔꯗꯦꯟꯁꯦ ꯒꯣꯋꯥꯗꯩ ꯍꯜꯂꯛꯄꯗ ꯌꯥꯝ ꯐꯖꯔꯝꯃꯦꯕꯀꯣ꯫ ꯅꯝꯕꯅꯦ꯫ ꯃꯣꯔꯣꯛꯁꯤꯃ ꯆꯥ ꯌꯥꯔꯅꯤ꯫ ꯐꯖꯔꯦ꯫ ꯁꯤꯅ ꯃꯅꯤꯡꯒꯤ ꯂꯩꯔꯦꯀꯣ, ꯑꯗꯨꯒ ꯑꯩ ꯃꯦꯟ ꯗꯣꯔ ꯆꯪꯉꯛꯐꯝꯗꯣ ꯑꯗꯨꯗ, ꯑꯗꯨꯒꯤ ꯑꯃꯨꯛ ꯌꯦꯡꯍꯟꯖꯔꯛꯀꯦ꯫ ꯁꯨꯝ ꯊꯥꯅꯤꯡꯃꯟꯕꯒꯤ ꯊꯥꯕꯗꯨꯅꯤ ꯃꯌꯥꯝ, ꯍꯥꯏꯗꯤ ꯌꯥꯝ ꯃꯐꯝ ꯂꯩꯗꯅ ꯀꯩꯗꯅ ꯊꯥꯕ ꯅꯠꯇꯦꯕ꯫ ꯊꯥꯅꯤꯡꯃꯟꯗꯅ ꯑꯗꯨꯝ ꯃꯐꯝ ꯃꯆꯥ ꯃꯆꯥ ꯂꯩꯕꯁꯤꯗ ꯑꯗꯨꯝ ꯄꯪꯊꯝ ꯊꯝꯃꯤꯕ ꯑꯗꯨꯅꯦ꯫ ꯑꯗꯣ ꯁꯨꯝ ꯒꯝꯂꯥꯁꯦ ꯃꯁꯤꯡ ꯅꯣꯡꯃ ꯅꯣꯡꯃꯒꯤ ꯁꯨꯝ ꯍꯦꯟꯒꯠꯂꯛꯄꯗꯧꯅ ꯇꯧꯋꯦꯕꯀꯣ꯫ ꯑꯗꯨꯒꯤ ꯑꯩ ꯍꯁꯕꯦꯟꯅ ꯀꯩꯅꯣ, ꯐꯃꯨꯡꯗ ꯊꯝꯃꯛꯀꯅꯤꯀꯣꯅ, ꯐꯃꯨꯡꯗꯁꯨ ꯊꯝꯃꯣꯅ ꯂꯛꯅꯗꯣꯏꯅꯦꯕꯀꯣ꯫ ꯃꯊꯪ ꯂꯩꯔꯗꯤ ꯀꯥꯏ ꯊꯝꯗꯣꯏꯕ ꯅꯪ? ꯂꯩꯔꯅꯨꯀꯣꯅ, ꯊꯝꯐꯝ ꯂꯩꯇ꯭ꯔꯦꯀꯣꯅ꯫ ꯑꯩ ꯑꯗꯨꯝꯁꯨ ꯊꯝꯖꯤꯟꯗꯣꯏꯅꯦꯕꯀꯣ, ꯑꯗꯨꯝꯁꯨ ꯍꯦꯛꯇ ꯌꯥꯗꯣꯏꯅꯦꯕꯀꯣ꯫ ꯑꯗꯣ ꯈꯪꯗꯦ, ꯑꯩ ꯇꯣꯛꯑꯒꯦꯅꯗꯤ ꯈꯜꯂꯦ ꯑꯗꯨꯝ, ꯈꯪꯗꯦ꯫ ꯁꯤꯒꯤ ꯕꯣꯒꯦꯟꯒꯥꯁꯦ ꯑꯗꯨꯝ ꯁꯥꯠ ꯂꯩꯗꯣꯏꯅꯦꯕꯀꯣ꯫ ꯍꯥꯔꯁꯦ ꯑꯩꯅ ꯉꯥ ꯆꯥꯕꯒꯤ, ꯌꯦꯟ ꯆꯥꯕꯒꯤ ꯃꯍꯤ, ꯑꯆꯥꯝꯕꯒꯤ ꯃꯍꯤ ꯈꯔ ꯍꯩꯖꯤꯟ, ꯁꯟꯊꯤ ꯍꯥꯔꯒꯨꯝꯕꯁꯨ ꯈꯔ ꯈꯔ ꯍꯥꯞꯄꯦ꯫ ꯁꯤ ꯇꯨꯞꯅꯤꯡꯈꯣꯛ, ꯅꯥꯀꯨꯞꯄꯤꯗꯤ ꯐꯕ ꯉꯝꯗꯦ, ꯀꯩꯒꯤꯅꯣ ꯈꯪꯗꯦ꯫ ꯁꯤꯒꯤ ꯃꯐꯝꯁꯦ ꯑꯌꯨꯛꯀꯤ ꯅꯨꯡꯁꯥ ꯄꯨꯡꯅꯦ, ꯄꯨꯡ 4, 5ꯃꯨꯛꯇꯤ ꯐꯪꯉꯅꯤ ꯅꯨꯡꯁꯥ ꯁꯤꯁꯦ꯫ ꯑꯦꯂꯣꯕꯦꯔꯥꯁꯤꯁꯨ ꯍꯣꯡꯗꯣꯛꯄ ꯉꯝꯗ꯭ꯔꯦ, ꯒꯝꯂꯥ ꯃꯆꯥꯁꯤꯗ ꯇꯧꯔꯒ ꯂꯩꯔꯦ꯫ ꯁꯤ ꯅꯥꯀꯟꯒꯤ ꯚ꯭ꯌꯨꯅꯦ꯫ ꯑꯗꯣ ꯑꯦꯂꯣꯕꯦꯔꯥꯁꯦ ꯌꯦꯡꯉꯣ, ꯌꯥꯝ ꯐꯖꯔꯕꯅꯦ ꯒꯝꯂꯥ ꯃꯆꯥꯁꯤꯗ ꯇꯧꯔꯤꯁꯦ ꯌꯦꯡꯉꯣ꯫ ꯑꯗꯨꯝ ꯑꯩ ꯆꯦꯡꯍꯤ ꯀꯩꯀꯥꯁꯦ ꯑꯝꯇ ꯃꯥꯡꯍꯟꯗ꯭ꯔꯦꯕꯀꯣ꯫ ꯑꯩ ꯊꯕꯛ ꯈꯨꯆꯤꯟꯁꯦ ꯌꯦꯡꯉꯣ꯫ ꯇꯧꯔꯤꯉꯩꯗ ꯌꯦꯡꯉꯨ, ꯂꯣꯟꯅ ꯂꯩ ꯍꯦꯛꯇꯠꯂꯝꯃꯦ, ꯂꯩ ꯍꯦꯛꯇꯠꯂꯝꯃꯦ, ꯂꯩ ꯍꯦꯛꯇꯠꯂꯝꯃꯦ꯫ ꯃꯃꯥꯅ ꯍꯦꯛꯀꯅꯨ ꯍꯥꯏꯔꯒ, ꯃꯃꯥꯅ ꯍꯦꯛꯀꯅꯨ ꯍꯥꯏꯔꯒ ꯂꯩ ꯍꯦꯛꯇꯠꯂꯝꯃꯦ꯫ ꯀꯩꯒꯤ ꯍꯦꯛꯄꯅꯣ? Baby shark. Baby shark. Baby shark. What is this? Oh. Flower. ꯀꯩꯗꯧꯕ ꯍꯦꯛꯇꯣꯏꯅꯣ? ꯀꯩꯗꯧꯕ ꯍꯦꯛꯇꯣꯏꯅꯣ? ꯃꯝꯃꯤ ꯁꯥꯔꯛ, ꯗꯦꯗꯤ ꯁꯥꯔꯛꯀ ꯇꯧꯁꯤꯜꯂꯛꯑꯦ ꯃꯥꯅ ꯂꯩ ꯍꯦꯛꯇꯣꯛꯑꯒ꯫ ꯇꯧꯔꯅꯨ, ꯇꯧꯔꯅꯨ, ꯃꯆꯥꯊꯣꯏ꯫ ꯌꯥꯗ꯭ꯔꯦ꯫ ꯃꯥ ꯑꯩ ꯂꯩ ꯊꯝꯃꯔꯣꯏ ꯁꯤꯗ꯫ ꯃꯥ ꯍꯦꯛꯑꯝꯗꯕꯅꯤ, ꯁꯤ ꯍꯦꯛꯀꯠꯂꯦ ꯑꯃꯨꯛ꯫ ꯀꯩꯒꯤꯅꯣ? ꯅꯣ, ꯅꯣ, ꯃꯆꯥ꯫ ꯅꯣ, ꯃꯆꯥ꯫ ꯍꯦꯛꯄ ꯌꯥꯗꯦ꯫ ꯁꯤ ꯁꯥꯠꯂꯤꯁꯤ ꯐꯖꯗ꯭ꯔꯣ? ꯈꯪꯄꯣꯟꯇꯦꯅꯦ ꯂꯣꯟꯒꯁꯦ꯫ ꯍꯥꯏꯔꯤꯕ ꯑꯗꯨꯅꯦ ꯑꯩꯁꯨ꯫ ꯊꯣꯏꯊꯣꯏ, ꯅꯣ, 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 ꯅꯣ ꯍꯥꯏꯕꯗꯤ ꯈꯔ ꯈꯔ ꯈꯪꯉꯕꯅꯦꯕ ꯃꯥꯁꯦ꯫ ꯄꯤꯡꯛ ꯐ꯭ꯂꯥꯋꯔ꯫ ꯐꯨꯔꯤꯠ ꯑꯃ ꯍꯣꯡꯗꯣꯛꯄꯤꯔꯦ꯫ ꯃꯊꯛꯇ ꯉꯥꯛꯇꯪ ꯁꯥꯟꯅꯕ ꯄꯨꯈꯠꯄꯤꯔꯨꯒꯦ꯫ ꯃꯥꯒꯤ ꯗꯥꯏꯄꯔ ꯍꯥꯞꯄꯒꯤ ꯕꯣꯛꯁꯁꯤꯗ ꯑꯩꯅ ꯃꯥꯏ ꯁꯥꯟꯅꯄꯣꯠꯁꯤꯡꯁꯦ ꯍꯥꯞꯆꯤꯟꯕ꯫ ꯑꯗꯨ ꯈꯤꯇ ꯄꯥꯏꯈꯤꯒꯦ, ꯃꯅꯞ ꯁꯤꯠꯅꯕ꯫ ꯃꯅꯞꯁꯨ ꯀꯟꯅ ꯆꯣꯔꯤ ꯃꯥ꯫ ꯁꯤ ꯍꯜꯂꯛꯑ ꯂꯣꯏꯁꯤꯜꯂꯒꯦ꯫ ꯊꯣꯏ, ꯂꯥꯎ꯫ ꯃꯊꯛꯇ, ꯃꯊꯛꯇ꯫ ꯀꯣ, ꯇꯦꯔꯦꯁꯇ ꯂꯥꯎ꯫ ꯇꯦꯔꯦꯁꯇ ꯉꯥꯛꯇꯪ ꯁꯥꯟꯅꯔꯨ ꯂꯥꯎ꯫ ꯑꯣ, ꯏꯁ, ꯌꯥꯝ ꯐꯖꯩꯅꯦ꯫ ꯌꯥꯝ ꯐꯖꯩꯅꯦ꯫ ꯌꯥꯝ ꯍꯩꯅꯦ꯫ ꯋꯥꯎ꯫ ꯋꯥꯎ꯫ ꯑꯁ, ꯅꯞꯇꯨꯗꯤ꯫ ꯇꯧꯔꯨꯅꯨ, ꯆꯤꯎꯅꯨ꯫ ꯁꯤ ꯃꯃꯥ ꯑꯝꯇ ꯇꯩꯊꯣꯛꯀꯦꯁꯦ꯫ ꯀꯥꯝꯊꯣꯛꯄ ꯍꯩꯔꯗꯤ꯫ ꯑꯗꯨꯒ ꯂꯥ, ꯂꯥ, ꯂꯥ꯫ ꯑꯩ ꯂꯣꯟꯁꯤꯜꯂꯝꯃꯦ ꯆꯠꯈꯤꯁꯦ꯫ ꯍꯩꯔꯕꯅꯦ ꯁꯦ, ꯀꯥꯕꯒꯁꯦ꯫ ꯍꯩꯔꯕꯅꯦ꯫ ꯇꯨꯅꯤ, ꯇꯨꯅꯤ, ꯇꯨꯅꯤ꯫ ꯃꯊꯛꯇꯅ ꯌꯨꯝꯕꯨ ꯂꯩꯕ꯫ ꯑꯗꯨꯒ ꯌꯨꯝꯕꯨꯒꯤ ꯈ꯭ꯋꯥꯏ ꯃꯊꯛꯇꯨꯅ ꯇꯦꯔꯦꯁ ꯑꯣꯏꯕ꯫ ꯑꯣ, ꯗꯪ꯫ ꯕꯁ꯫ Wheels on the Bus, Wheels on the Bus ꯂꯩ꯫ ꯌꯧꯔꯦ, ꯌꯧꯔꯦ, ꯌꯧꯔꯦ꯫ ꯑꯁ, ꯃꯅꯞꯁꯤꯗꯤ, ꯋꯥꯎ꯫ ꯑꯁ, ꯅꯨꯡꯁꯥ ꯁꯥꯔꯤꯌꯦ, ꯊꯣꯏꯊꯣꯏ꯫ ꯅꯨꯡꯁꯥ ꯁꯥꯔꯤꯌꯦ꯫ ꯁꯦ꯫ ꯁꯦ, ꯁꯤ ꯂꯩꯔꯁꯦ꯫ ꯕ꯭ꯂꯣꯛ ꯁꯤ ꯂꯩꯔꯁꯦ꯫ ꯁꯦ, ꯁꯥꯟꯅꯄꯣꯠꯀ ꯌꯥꯝ ꯄꯥꯏ ꯉꯝꯗ꯭ꯔꯦ꯫ ꯗꯣ, ꯗꯣ, ꯗꯣ꯫ ꯁꯤ ꯊꯝꯃꯦ, ꯗꯣ꯫ ꯂꯧꯔꯣ, ꯂꯥꯛꯑꯣ꯫ ꯅꯨꯡꯁꯥꯗꯤ ꯁꯥꯔꯤ꯫ ꯄꯨꯡꯅꯦ, ꯍꯧꯖꯤꯛ ꯄꯨꯡ 5:30 ꯇꯥꯔꯦꯕ꯫ 5:30ꯗ ꯃꯝꯗ꯭ꯔꯤꯕ, ꯅꯨꯡꯁꯥ ꯌꯥꯝ ꯁꯥꯔꯤꯕ ꯁꯤꯗꯗꯤ꯫ ꯌꯨꯝꯗꯗꯤ ꯃꯝꯃꯝꯃꯅꯤꯀꯣ, ꯆꯥꯛꯄꯨ ꯊꯣꯡꯗꯤ ꯇꯧꯅꯔꯝꯃꯅꯤ, ꯊꯣꯡꯕ ꯌꯥꯎꯅꯔꯝꯃꯅꯤ꯫ ꯃꯥ ꯉꯥꯏꯍꯥꯛ ꯁꯥꯟꯅꯍꯜꯂꯅꯤ, ꯑꯗꯨꯒ ꯀꯨꯝꯃꯅꯤ꯫ ꯅꯪ ꯀꯨꯝꯃ ꯀꯥꯔꯛꯄꯒꯤ ꯁꯣꯔ ꯃꯄꯤ ꯍꯣꯜꯂꯛꯏꯁꯦ꯫ ꯍꯤꯡꯆꯥꯕ ꯃꯀꯣꯛ ꯊꯣꯛꯑꯦ꯫ ꯍꯣꯔꯦꯟ ꯃꯌꯥꯝ ꯁ꯭ꯋꯥꯏꯗ ꯂꯣꯏꯁꯤꯜꯂꯒꯦ ꯉꯁꯤꯒꯤꯗꯤ꯫ ꯃꯊꯪꯒꯤ ꯕ꯭ꯂꯣꯛꯇ ꯊꯦꯡꯅꯔꯁꯦ꯫ ꯂꯥꯏꯛ, ꯁꯕꯁꯀ꯭ꯔꯥꯏꯕ ꯇꯧꯕꯤꯔꯝꯃꯣ꯫ Orange. Yellow. Blue. Eagle, eagle. Indigo. Violet.